Quindi non ha mai pure palmo, ne fammi insieme a panda. Però che non come vai di non come. Adesso non manda la kilo. Ale opune ani lon ba dai do arwan malai ye hey kamu gua bin ke sini bro Masih cuma kayak sini nggak. Ayo mau hayin lah, sinong bel. Mau yuk jeruk itu. Así da cuando se toca de esta línea. Saya buat kada bagi yang jatuh sama aku sih. Aku ini masa sudah udah lagi. Jai Pawan udah. Jai Pawan apa aja boleh. Tanan tilida ngang bado ko di handan na ta bado. Pian ga ba yan na? Ngati i hay gat pe. Ano sa ini Kamu di ngang mo. Handan na ta. Saudiran kami da ay mga may BJP kampo hawalaga haptor ko. Dahil na isaw. Ang tang mga Ngang. Sa buat aku saya itu muda laki ke kok. Ayo. Aku kan bisa gimana? Ay sida na kablo. Ay sa dunia na kablo. Aku bikin kata orang. Yung sa isu ng mga ko ko panalo ni Manasiyaw.
ꯃꯣꯏ ꯑꯦꯁꯦꯝꯕ꯭ꯂꯤꯅꯁꯨ ꯈꯟꯅꯖꯅꯨ ꯑꯩꯈꯣꯏ ꯈꯛꯇꯅ ꯇꯧꯕ ꯌꯥꯕ ꯅꯠꯇꯦ ꯑꯩ ꯃꯔꯨ ꯑꯣꯏꯕ ꯏꯊꯧꯗꯤ ꯃꯣꯏꯅ ꯍꯥꯟꯅ ꯉꯥꯡꯉꯤꯕ ꯇꯧꯔꯤ ꯃꯌꯥꯝꯗꯣ ꯍꯥꯟꯅ ꯉꯁꯤ ꯄ꯭ꯔꯥꯏꯝ ꯃꯤꯅꯤꯁꯇꯔ ꯋꯥ ꯉꯥꯡꯉꯝꯃꯤꯀꯣ ꯉꯁꯤꯒꯤꯗꯤ ꯌꯦꯡꯗ꯭ꯔꯤ ꯉꯁꯥꯏ ꯃꯤꯅꯤꯠ ꯃꯔꯤꯗ ꯀꯩꯅꯣ ꯉꯥꯡꯉꯦ ꯑꯗꯨꯒꯤ ꯑꯩ ꯑꯣꯖꯥ ꯄꯤꯌꯨ ꯀꯨꯃꯥꯔꯒꯤ ꯃꯄꯥꯗꯅꯤ ꯇꯧꯔꯤꯗꯣ ꯌꯥꯔꯒꯗꯤ ꯁꯤꯒꯤ ꯀꯩꯅꯣ ꯇꯧꯔꯤꯕ ꯑꯩꯈꯣꯏꯒꯤ ꯑꯋꯥ ꯑꯅꯥ ꯇꯥꯔꯕꯁꯤꯡꯁꯦ ꯁꯤꯒꯤ ꯔꯤꯂꯤꯐ ꯈꯔ ꯇꯧꯕꯤꯅꯕ ꯌꯨꯝꯁꯤꯡꯁꯤꯒꯤꯀꯣ ꯐꯖꯅ ꯋꯥꯗꯣꯔꯤ ꯁꯣꯝ ꯁꯥꯏꯠꯀꯤꯁꯤꯡꯁꯦ ꯃꯁꯤ ꯑꯩꯗꯤ ꯍꯧꯖꯤꯛ ꯁꯨꯝ ꯅꯣꯇꯤꯁ ꯑꯃ ꯍꯧꯖꯤꯛꯇ ꯂꯥꯛꯏ ꯍꯟꯗꯛꯇꯒꯤ ꯁꯦꯁꯟ ꯑꯍꯧꯕꯒꯤ ꯑꯩꯈꯣꯏ ꯋꯥꯁꯛ ꯂꯧꯕꯗꯣ ꯐꯣꯔꯃꯦꯜ ꯍꯧꯕꯅꯦꯕꯀꯣ ꯐꯨꯜ ꯕ꯭ꯂꯗꯦꯠ ꯁꯦꯁꯟ ꯍꯥꯏꯅ ꯅꯨꯃꯤꯠ 30ꯃꯨꯛ ꯇꯧꯗꯣꯏꯗꯣ ꯇꯥꯡ 9ꯗꯤ ꯍꯧꯕꯅꯦ ꯍꯧꯖꯤꯛꯇ ꯑꯩ ꯅꯣꯇꯤꯁ ꯂꯥꯛꯏ ꯑꯗꯩꯗ ꯍꯪꯕ ꯌꯥꯕ ꯉꯥꯡꯕ ꯌꯥꯕ ꯇꯨꯃꯤꯟ ꯂꯩꯇꯅꯕ ꯃꯣꯗꯤꯁꯨ ꯑꯩꯅꯁꯨ ꯌꯥꯝ ꯀꯥꯎꯕꯅꯦ ꯊꯣꯡꯗꯣ ꯑꯗꯣ ꯃꯥ ꯉꯁꯤ ꯉꯥꯡꯕ ꯍꯧꯔꯦ ꯉꯁꯤ ꯑꯩꯗꯤ ꯑꯗꯨ ꯅꯨꯡꯗꯥꯡꯗꯁꯨ ꯄꯥꯔꯂꯥꯃꯦꯟ ꯉꯥꯡꯂꯨꯔꯒ ꯄ꯭ꯔꯦꯁ ꯑꯃꯗ ꯑꯗꯨꯝ ꯍꯦꯟꯅ ꯊꯤꯅ ꯉꯥꯡꯈ꯭ꯔꯕꯅꯤ ꯃꯤꯁꯤꯗ ꯀꯩꯁꯤꯒꯤ ꯀꯟꯁꯤꯀ꯭ꯋꯦꯟꯁ ꯐꯔꯣꯏꯀꯣ ꯉꯥꯡꯈ꯭ꯔꯕꯅꯦꯕ ꯑꯩꯅ ꯑꯩꯈꯣꯏ ꯏꯟꯗꯤꯗ ꯑꯣꯀꯥꯠ ꯈꯥꯅ ꯀꯥꯏꯅ ꯂꯩꯕꯅꯦꯕ ꯑꯩꯈꯣꯏꯁꯦ ꯀꯥꯏꯗꯅꯣ ꯀꯥꯏꯅ ꯁꯤꯡꯅꯕ ꯇꯧꯔꯤꯁꯦ ꯑꯩ ꯑꯗꯨꯃꯥꯏꯅ ꯉꯥꯡꯉꯤꯗꯣ ꯉꯧꯔꯤꯁꯦ ꯑꯩ ꯉꯥꯡꯉꯤ ꯑꯗꯨꯁꯨ ꯃꯥ ꯉꯥꯡꯉꯤꯗꯣ ꯀꯗꯔꯗꯣ ꯍꯣꯔꯦꯟ ꯑꯩ ꯄ꯭ꯔꯦꯁ ꯀꯣꯟꯐꯔꯦꯟꯁ ꯑꯃ ꯀꯧꯔꯤ ꯑꯃꯨꯛꯇ ꯐꯅꯤ ꯐꯅꯤ ꯁꯥ ꯌꯥꯝ ꯅꯨꯡꯉꯥꯏꯖꯔꯦ ꯌꯦꯡꯁꯦ ꯃꯌꯥꯝ ꯀꯩꯗꯧꯉꯩ ꯑꯩꯈꯣꯏ ꯍꯤꯡꯉꯣꯏꯗꯣꯏꯅꯣ ꯀꯩꯅꯣ ꯑꯁꯨꯛ ꯀꯨꯏꯅ ꯂꯩꯔꯛꯄ ꯈꯨꯟꯅꯥꯏꯅꯕꯨ ꯍꯦꯛꯇ ꯄꯛꯇꯧ ꯇꯧ ꯌꯥꯕꯅꯤ ꯑꯩꯈꯣꯏ ꯃꯔꯛꯇ ꯀꯩꯅꯣ ꯇꯧꯗꯣꯏꯅꯦ ꯋꯥꯈꯜꯁꯤꯡꯅ ꯊꯃꯣꯏꯁꯤꯡꯅ ꯂꯦꯞꯄ ꯉꯝꯗꯣꯏꯅꯦ ꯁꯨꯝ ꯀꯤꯔꯒ ꯑꯩ ꯍꯥꯏꯁꯤꯅꯤ ꯀꯩꯁꯨ ꯂꯩꯇꯕ ꯑꯩ ꯀꯩꯅꯣ ꯐꯧ ꯂꯥꯎ ꯉꯝꯃꯝꯃꯣꯏ ꯄꯩꯁꯥ ꯄꯥꯏꯕ ꯅꯝꯊꯤ ꯄꯋꯥꯔ ꯄꯥꯏꯕ ꯃꯌꯥꯝꯗꯣ ꯂꯣꯏ ꯉꯝꯃꯣꯏ ꯃꯌꯥꯝꯁꯨ ꯚꯣꯠ ꯁꯣꯟꯍꯟꯕ ꯑꯩ ꯆꯍꯤ ꯂꯤꯁꯤꯡ ꯂꯩꯔꯛꯄꯅꯤ ꯀꯩꯁꯨ ꯄꯦꯔꯦ ꯃꯦꯂ ꯁꯤ ꯌꯥꯄꯣꯟꯇꯦ ꯑꯩꯈꯣꯏ ꯃꯌꯥꯝꯁꯨ ꯋꯥꯈꯜ ꯉꯁꯤ ꯂꯦꯞꯄ ꯑꯣꯏꯔꯁꯨ ꯃꯣꯏ ꯅꯍꯥꯟꯒꯩꯅ ꯂꯦꯞꯄꯜꯂꯅꯤ ꯚꯣꯠ ꯍꯟꯗꯕ ꯄꯩꯁꯥ ꯈꯔ ꯇꯧꯕꯤꯔꯣ ꯍꯣꯏ ꯀꯥꯎꯟꯇꯔ ꯁꯤ ꯂꯩꯕ ꯇꯥꯃꯣ ꯀꯥꯎꯟꯇꯔ ꯁꯤ ꯂꯩꯕꯅꯦ ꯑꯩꯈꯣꯏ ꯌꯨꯝꯁꯤꯗꯅꯦ ꯑꯩꯈꯣꯏ ꯉꯁꯥꯏꯗꯒꯤ ꯑꯌꯨꯛꯇꯒꯤ ꯁꯣ ꯆꯪꯗ꯭ꯔꯕꯅꯦ 미니 군무가 나네. ꯑꯩꯈꯣꯏ ꯃꯔꯝꯗꯗꯤ 또 많이 우리 A 진짜 A가 ꯇꯥꯃꯣ ꯑꯩꯈꯣꯏ ꯚꯣꯠ ꯀꯥꯗ꯭ꯔꯤꯉꯩꯗ ꯀꯩꯝ ꯍꯥꯏꯗꯦ ꯀꯥꯔꯦ ꯃꯤ ꯃꯌꯥꯝ ꯋꯥꯔꯦ ꯁꯣꯝ ꯆꯥꯛꯈꯨꯝ ꯂꯩꯔꯤ ꯁꯣꯝꯗ ꯀꯩꯀꯩꯅꯣ ꯈꯔ ꯏꯇꯩꯃꯣꯏꯗ ꯃꯁꯤ ꯃꯇꯝ ꯂꯥꯛꯈꯤꯅꯤ ꯑꯗꯨꯒ ꯑꯩꯅ ꯍꯦꯛ ꯍꯥꯏꯖꯕꯅꯤꯀꯣ ꯚꯣꯠ ꯀꯥꯔꯕꯅꯤ ꯂꯦꯞꯄꯕꯅꯤꯅ ꯄꯩꯁꯥ ꯂꯩꯔꯝꯒꯅꯤ ꯁꯨꯝ ꯈꯜꯂꯨꯅꯨꯀꯣ ꯃꯗꯨ ꯍꯦꯛ ꯈꯪꯕꯗ ꯑꯩ ꯍꯨꯔꯥꯟꯕ ꯍꯧꯔꯛꯀꯅꯤ ꯍꯨꯔꯥꯟ ꯐꯩ ꯑꯉꯥꯡ ꯑꯗꯨꯒ ꯇꯧꯔꯤ ꯄꯣꯠꯁꯤ ꯅꯍꯥꯟ ꯍꯥꯏꯖꯔꯝꯕꯅꯤ ꯏꯁꯤꯡ ꯅꯨꯃꯤꯠ ꯁꯨꯝ ꯂꯥꯛꯑꯦ ꯁꯨꯃꯥꯏꯅ ꯇꯧꯔꯛꯑꯗꯤ ꯑꯃꯨꯛ ꯍꯥꯏꯔꯦ ꯑꯗꯣ ꯁꯤ ꯌꯦꯡꯕ Honorable